ꯌꯥꯝ ꯀꯥꯟꯅꯕ ꯚꯤꯗꯤꯑꯣ ꯑꯃ ꯃꯌꯥꯝꯗ ꯁꯦꯌꯔ ꯇꯧꯖꯒꯦ ꯑꯗꯣꯝꯒꯤ ꯖꯣꯕ ꯀꯥꯔꯗꯀꯤ ꯅꯠꯇ꯭ꯔꯒ ꯑꯉꯥꯡꯒꯤ ꯁ꯭ꯀꯣꯂꯔꯁꯤꯞꯀꯤ ꯑꯣꯔ ꯒ꯭ꯌꯥꯁꯀꯤ ꯄꯩꯁꯥꯁꯦ ꯑꯗꯣꯝꯅ ꯆꯪꯍꯟꯅꯤꯡꯕ ꯑꯦꯀꯥꯎꯟꯗ ꯆꯪꯍꯟꯕ ꯌꯥꯏꯀꯣ ꯕꯦꯡ ꯆꯠꯇ꯭ꯔꯁꯨ ꯌꯥꯏꯀꯣ ꯑꯗꯣꯝꯒꯤ ꯆꯪꯍꯟꯅꯤꯡꯕ ꯑꯦꯀꯥꯎꯟꯗ ꯑꯗꯨꯝ ꯆꯪꯍꯟꯕ ꯌꯥꯏ ꯑꯗꯣꯝꯅ ꯄꯥꯏꯔꯤꯕ ꯐꯣꯟꯗꯨꯗꯒꯤ ꯇꯧꯕꯤꯔꯣ ꯒꯨꯒꯜ ꯀ꯭ꯔꯣꯝ ꯆꯪꯕꯤꯌꯨꯀꯣ ꯑꯗꯨꯝ ꯁꯤꯁꯇꯦꯝ ꯄꯥꯏꯔꯒꯗꯤ ꯀꯝꯄ꯭ꯌꯨꯇꯔ ꯄꯥꯏꯔꯒꯗꯤ ꯑꯩ ꯇꯧꯔꯤꯁꯦ ꯑꯗꯨꯝ ꯇꯧꯕꯤꯔꯣ ꯀꯥꯟꯅꯕ ꯚꯤꯗꯤꯑꯣ ꯃꯌꯥꯝ ꯑꯃ ꯁꯨꯃꯥꯏꯅ ꯇꯤꯞꯁ ꯍꯥꯏꯇꯥꯔꯦꯀꯣ ꯑꯗꯨꯝ ꯊꯥꯒꯠꯆꯔꯛꯀꯦ ꯂꯥꯏꯛ ꯐꯣꯂꯣ ꯀꯃꯦꯟ ꯁꯤꯌꯔ ꯇꯧꯖꯕꯤꯔꯝꯃꯣ ꯀꯥꯟꯅꯔꯒꯗꯤ ꯀꯥꯟꯅꯗ꯭ꯔꯒꯗꯤ ꯁ꯭ꯀꯤꯞ ꯇꯧꯕꯤꯈ꯭ꯔꯣ ꯈꯪꯕꯤꯔꯒꯗꯤ ꯍꯥꯟꯅꯀꯣ ꯚꯤꯗꯤꯑꯣꯁꯤ ꯌꯦꯡꯕꯤꯔꯨꯔꯅꯨ ꯑꯗꯣꯝꯒꯤ ꯒꯨꯒꯜ ꯀ꯭ꯔꯣꯝ ꯆꯪꯕꯤꯔꯣ ꯐꯣꯟꯗ ꯑꯣꯏꯔꯒꯅ ꯑꯗꯨꯒ ꯁꯨꯃꯥꯏꯅ ꯌꯦꯠ ꯊꯪꯕ ꯈ꯭ꯋꯥꯏ ꯃꯊꯛꯇ 3 ꯗꯣꯠ ꯑꯃ ꯂꯩꯔꯝꯒꯅꯦꯕꯀꯣ ꯑꯗꯨ ꯇꯛ ꯅꯝꯕꯤꯔꯣ ꯑꯗꯨꯒ ꯗꯦꯁꯛꯇꯣꯞ ꯁꯥꯏꯠꯅ ꯊꯤꯕꯤꯔꯣ ꯁ꯭ꯋꯥꯏꯗ ꯁꯤꯗꯗꯤ ꯌꯥꯎꯔꯣꯏꯀꯣ ꯑꯗꯣꯝꯒꯤ ꯐꯣꯟꯗ ꯌꯥꯎꯅꯤ ꯑꯗꯨꯗꯣ ꯀ꯭ꯂꯤꯛ ꯇꯧꯕꯤꯔꯣ ꯍꯥꯏꯇꯥꯔꯦ ꯑꯗꯨꯒꯤ ꯃꯇꯨꯡꯗ ꯑꯗꯣꯝꯒꯤ ꯒꯨꯒꯜ ꯁꯔꯆ ꯇꯧꯕꯗꯨꯗ ꯊꯤꯕꯤꯔꯣ NPCI ꯑꯗꯨꯒ ꯑꯦꯟꯇꯔ ꯇꯧꯕꯤꯔꯣ ꯁꯤꯗ ꯑꯍꯥꯟꯕ ꯆꯪꯉꯛꯏꯁꯦ ꯑꯩꯈꯣꯏꯅ ꯃꯁꯤꯁꯦ ꯑꯩꯈꯣꯏ NPCI ꯍꯥꯏꯔ ꯈꯪꯅꯩꯀꯣ ꯑꯙꯥꯔ ꯁꯤꯗꯤꯡ ꯍꯥꯏꯔꯁꯨ ꯌꯥꯏ ꯑꯙꯥꯔ ꯂꯤꯡ ꯇꯧꯕ ꯀꯥꯏ ꯍꯥꯏꯅꯕꯗꯣ ꯕꯦꯡꯗ DBT ꯍꯥꯏꯔꯁꯨ ꯌꯥꯏꯀꯣ ꯑꯗꯣꯝꯒꯤ ꯒ꯭ꯌꯥꯁꯀꯤ ꯀꯩꯒꯤ ꯂꯣꯏ ꯆꯪꯕ ꯌꯥꯗꯣꯏꯅꯤ ꯖꯣꯕ ꯀꯥꯔꯗꯀꯤ ꯆꯪꯍꯟꯅꯤꯡꯕ ꯕꯦꯡ ꯑꯦꯀꯥꯎꯟꯗꯀꯣ ꯆꯪꯉ ꯌꯦꯡꯁꯤ ꯀꯃꯥꯏ ꯇꯧꯕꯅꯣ ꯍꯥꯏꯕꯗꯣ ꯁꯨꯃꯥꯏꯅ ꯊꯣꯛꯂꯛꯑꯅꯤꯀꯣ ꯑꯗꯨꯒ ꯁꯤ ꯀꯟꯖꯨꯃꯔꯁꯤ ꯆꯪꯕꯤꯔꯣ ꯁꯤ ꯀꯟꯖꯨꯃꯔꯁꯤꯗ ꯑꯗꯨꯒ ꯁꯤꯗ ꯂꯩꯔꯤꯕ ꯚꯥꯔꯠ ꯑꯙꯥꯔ ꯁꯤꯗꯤꯡ ꯏꯅꯦꯕꯜꯁꯤꯗ ꯆꯪꯕꯤꯔꯣ ꯑꯗꯨꯒ ꯁꯨꯃꯥꯏꯅ ꯊꯣꯛꯂꯛꯑꯅꯤꯀꯣ ꯁꯤꯗ ꯂꯩꯔꯤꯁꯦ ꯁꯤꯗ ꯆꯪꯕꯤꯔꯣ ꯁꯤꯗꯩꯁꯤꯗ ꯁꯤ ꯑꯙꯥꯔ ꯁꯤꯗꯤꯡ ꯗꯤꯁꯤꯗꯤꯡ ꯆꯪꯕꯤꯔꯣꯀꯣ ꯂꯧꯊꯣꯛꯀꯦ ꯍꯥꯏꯔꯁꯨ ꯌꯥꯏꯀꯣ ꯂꯧꯊꯣꯛꯀꯦ ꯍꯥꯏꯔꯒꯅ ꯗꯤꯁꯤꯗꯤꯡꯗ ꯑꯅꯧꯕ ꯐ꯭ꯔꯦꯁ ꯑꯣꯏꯔꯒꯅ ꯑꯗꯣꯝꯒꯤ ꯑꯙꯥꯔ ꯅꯝꯕꯔꯁꯤꯗ ꯃꯦꯟꯁꯤꯟꯕꯤꯔꯣ ꯑꯗꯨꯒ ꯂꯧꯊꯣꯛꯀꯦ ꯍꯥꯏꯔꯒꯅ ꯁꯤꯗ ꯁꯤꯗꯤꯡ ꯇꯧꯒꯦ ꯍꯥꯏꯔꯒꯅ ꯁꯤꯗ ꯀꯣ ꯑꯗꯣꯝꯅ ꯆꯪꯍꯟꯅꯤꯡꯉꯤꯕ ꯕꯦꯡ ꯑꯦꯀꯥꯎꯟꯗ ꯆꯪꯍꯟꯕꯤꯔꯣ ꯈꯟꯕꯤꯔꯣ ꯑꯩꯒꯤ ꯍꯥꯟꯅ ꯏꯌꯔꯇꯦꯜ ꯄꯦꯃꯦꯟ ꯕꯦꯡ ꯂꯩꯕꯅꯤ SBIꯗ ꯆꯪꯍꯟꯒꯦ ꯁ꯭ꯇꯦꯠ ꯕꯦꯡ ꯑꯣꯐ ꯏꯟꯗꯤꯌꯥ ꯀꯣ ꯑꯗꯨꯒ ꯐ꯭ꯔꯦꯁ ꯁꯤꯗꯤꯡ ꯑꯣꯏꯔꯒꯅ ꯁꯤꯗ ꯈ꯭ꯋꯥꯏ ꯑꯍꯥꯟꯕ ꯑꯅꯧꯕ ꯇꯧꯕ ꯑꯣꯏꯔꯒꯅ ꯁꯤꯗ ꯐ꯭ꯔꯦꯁ ꯁꯤꯗꯤꯡꯁꯤꯗ ꯆꯪ ꯅꯝꯕꯤꯕꯀꯣ ꯑꯗꯨꯒ ꯑꯇꯣꯞꯄ ꯕꯦꯡ ꯑꯃꯗꯒꯤ ꯕꯦꯡ ꯑꯃꯗ ꯊꯪꯖꯟꯒꯦ ꯍꯥꯏꯔꯒꯅ ꯈ꯭ꯋꯥꯏ ꯃꯈꯥ ꯊꯪꯕꯁꯦ ꯃꯨꯚꯃꯦꯟꯁꯦ from one bank to another bank ꯀꯣ from one bank to other bank ꯍꯥꯏꯕꯀꯣ ꯑꯗꯨꯒ ꯁꯤꯒꯤ ꯑꯦꯀꯥꯎꯟ ꯅꯝꯕꯔꯁꯤ ꯅꯝꯕꯤꯔꯣ ꯁꯤꯗꯩꯗ ꯅꯝꯕꯤꯔꯣ ꯁꯨꯃꯥꯏꯅ ꯅꯝꯕꯤꯔꯣ ꯑꯗꯨꯒ ꯁꯤꯗ ꯀ꯭ꯂꯤꯛ ꯇꯧꯕꯤꯔꯣ ꯃꯊꯛꯇ ꯂꯩꯔꯤꯕ ꯀꯦꯞꯆꯥ ꯑꯁꯤ ꯃꯦꯟꯁꯤꯟꯕꯤꯔꯣ ꯑꯗꯨꯒ ꯁꯤꯗꯩꯗ ꯁꯕꯃꯤꯠ ꯇꯧꯕꯤꯔꯣ ꯑꯗꯨꯒ ꯁꯨꯃꯥꯏꯅ ꯈꯔ ꯆꯤꯡꯈꯠꯄꯤꯔꯣ ꯑꯗꯨꯒ ꯁꯤꯗ ꯑꯦꯒ꯭ꯔꯤꯁꯤ ꯇꯧꯕꯤꯔꯣ OTP ꯂꯥꯛꯑꯅꯤꯀꯣ ꯑꯗꯣꯝꯒꯤ ꯐꯣꯟꯗ ꯑꯙꯥꯔ ꯂꯤꯡ ꯂꯩꯕ ꯃꯣꯕꯥꯏꯜ ꯅꯝꯕꯔꯗꯨꯗ ꯂꯥꯛꯀꯗꯧꯅꯤꯀꯣ OTP ꯉꯥꯏꯍꯥꯛ ꯉꯥꯏꯕꯤꯔꯣ ꯑꯗꯨ OTPꯗ ꯁꯤꯗ ꯅꯝꯁꯤꯟꯕꯤꯔꯣ ꯑꯗꯨꯒ ꯁꯤꯒꯤ ꯑꯁꯪꯕꯁꯦ ꯀꯟꯐꯥꯔꯝꯁꯤꯗ ꯀꯟꯐꯥꯔꯝ ꯂꯧꯅ ꯑꯗꯨꯒ ꯁꯤꯒꯤ ꯑꯁꯪꯕ ꯀꯟꯐꯥꯔꯝꯁꯤꯗ ꯇꯧꯕꯤꯔꯣ ꯑꯗꯨꯒ ꯀꯟꯐꯥꯔꯝ ꯇꯧꯔꯕ ꯃꯇꯨꯡꯗ ꯁꯤꯒꯤ ꯑꯗꯣꯝꯒꯤ ꯁꯤꯒꯤ ꯁ꯭ꯀ꯭ꯔꯤꯟꯁꯤꯗ ꯄꯣꯞ ꯑꯞ ꯃꯦꯁꯦꯖ ꯍꯥꯏꯇꯥꯔꯦꯅꯦ ꯑꯃ ꯊꯣꯛꯂꯛꯀꯅꯤ ꯁꯛꯁꯦꯁꯐꯨꯜꯂꯤ ꯂꯤꯡ ꯇꯧꯔꯦ ꯍꯥꯏꯅꯀꯣ ꯑꯩꯒꯤꯗꯤ ꯇꯧꯔꯔꯣꯏꯒꯦ ꯀꯩꯅꯣꯗꯤ ꯍꯥꯟꯅ ꯑꯗꯨꯝ ꯇꯧ ꯂꯩꯔꯕꯅꯤ ꯃꯌꯥꯝꯗ ꯁꯨꯝ ꯁꯤꯌꯔ ꯇꯧꯖꯕ ꯋꯥꯅꯤꯀꯣ ꯁꯤꯅꯤ ꯉꯁꯤꯒꯤ ꯚꯤꯗꯤꯑꯣ